CM ꯃꯁꯥꯃꯛ ꯇꯥꯍꯟꯅꯤꯡꯉꯦ ꯑꯩꯅ ꯉꯥꯡꯉꯤꯕ ꯋꯥꯁꯦ꯫ ꯌꯧꯅ ꯁꯣꯛꯑꯒ ꯉꯥꯡꯉꯛꯑꯕꯅꯦꯕ꯫ ꯑꯗꯒꯤ ꯑꯩꯈꯣꯏꯒꯤ ꯃꯅꯤꯄꯨꯔꯒꯤ MP ꯑꯅꯤꯁꯨ ꯊꯧꯅꯥ ꯂꯩꯌꯦ꯫ ꯍꯧꯖꯤꯛꯇꯤ ꯃꯦꯗꯤꯌꯥ ꯃꯃꯥꯡꯗ ꯚꯤꯗꯤꯑꯣ ꯃꯅꯥꯛꯇ ꯐꯝꯃꯛꯑꯦꯅꯦ, ꯏꯂꯦꯛꯁꯟ ꯂꯥꯛꯑꯃꯤꯅ꯫ ꯁꯤꯔꯤꯉꯩ ꯇꯥꯏꯃꯤꯡꯗꯨꯗ ꯃꯣꯏ ꯀꯗꯥꯏꯗ ꯆꯠꯂꯒ ꯀꯔꯤ ꯇꯧꯔꯒ? ꯑꯩꯗꯤꯅꯦ, ꯑꯩ ꯏꯁꯥꯃꯛ ꯀꯪꯂꯩ ꯃꯆꯥ ꯑꯃ ꯑꯣꯏꯖꯔꯒꯁꯨ ꯏꯂꯦꯛꯁꯟꯁꯤꯗꯤꯀꯣ, ꯑꯩ ꯌꯨꯝ ꯀꯔꯣꯔ 5 ꯄꯤꯕ ꯑꯃ ꯁꯥꯕꯤꯔꯁꯨ ꯑꯩꯗꯤ ꯆꯦꯜꯂꯅꯦꯕ꯫ ꯀꯤꯕ, ꯃꯅꯤꯄꯨꯔ ꯒꯣꯔꯃꯦꯟꯁꯦ ꯌꯥꯝ ꯁꯦꯡꯅ ꯀꯤꯕ꯫ ꯉꯁꯤ ꯏꯔꯩꯆꯥ ꯈꯨꯗꯤꯡꯃꯛꯇ ꯉꯁꯤ ꯋꯥꯐꯝ ꯈꯔ ꯊꯝꯖꯅꯤꯡꯉꯤ ꯑꯃꯗꯤ ꯌꯦꯡꯕꯤꯌꯨ ꯂꯣꯏꯐꯥꯎꯗꯗꯤ꯫ ꯏꯔꯩꯆꯥ ꯈꯨꯗꯤꯡꯃꯛꯇ ꯑꯩꯅ ꯈꯨꯔꯨꯝꯖꯔꯤ, ꯄꯨꯅꯦꯝꯖꯔꯤ꯫ ꯀꯩꯅꯣ ꯉꯁꯤ ꯇꯧꯔꯤꯁꯤ? ꯉꯁꯤ ꯏꯔꯥꯡꯁꯤ, ꯂꯥꯟꯁꯤ, ꯊꯥꯁꯤ ꯌꯥꯝꯁꯤꯜꯂꯛꯑꯕꯅꯤꯅ ꯏꯔꯥꯡꯁꯤ ꯂꯣꯏꯁꯤꯟꯈ꯭ꯔꯦ꯫ ꯑꯦꯛꯁꯟ ꯇꯧꯕ ꯍꯧꯔꯛꯑꯦ CMꯅ꯫ ꯀꯩꯒꯤꯅꯣ? ꯃꯤꯟꯁ ꯃꯔꯝ ꯏꯂꯦꯛꯁꯟ ꯂꯥꯛꯑꯦ꯫ ꯑꯩꯈꯣꯏꯁꯤꯕꯨ BJP ꯑꯃꯁꯨꯡ ꯀꯪꯒ꯭ꯔꯦꯁ ꯃꯅꯤꯄꯨꯔꯗ ꯀꯜꯂꯤꯁꯦ꯫ ꯏꯔꯩꯆꯥ ꯃꯌꯥꯝꯁꯦ ꯍꯧꯖꯤꯛ ꯚꯣꯠ ꯊꯥꯗꯁꯦ ꯍꯥꯏꯔꯤꯕ꯭ꯔꯥ, ꯊꯥꯗꯔꯣꯏꯁꯦ ꯍꯥꯏꯔꯤꯕ꯭ꯔꯥ? ꯑꯗꯨ ꯃꯌꯥꯝꯗꯣ ꯀꯃꯦꯟ ꯇꯧꯕꯤꯔꯛꯑꯣ, ꯂꯥꯏꯛ ꯇꯧꯕꯤꯔꯛꯑꯣ꯫ ꯃꯃꯥꯡꯗ ꯁꯤꯟꯅꯔꯤꯉꯩ, ꯉꯛ ꯀꯦꯟꯅꯔꯤꯉꯩ ꯃꯇꯝꯗꯨꯗꯅ ꯑꯩ ꯂꯩꯌꯦꯅ ꯊꯣꯛꯂꯛꯇ꯭ꯔꯒꯅ ꯍꯧꯖꯤꯛ ꯏꯂꯦꯛꯁꯟ ꯃꯇꯝꯁꯤ ꯌꯧꯔꯀꯥꯟꯗ, ꯚꯣꯠ ꯃꯇꯝꯁꯤ ꯌꯧꯔꯛꯑꯀꯥꯟꯗ ꯚꯣꯠ ꯂꯦꯞꯄꯒꯤ MP ꯊꯣꯛꯂꯛꯑꯦ, ꯔꯟꯖꯟ ꯊꯣꯛꯂꯛꯑꯦ, ꯑꯩꯒꯤ ꯏꯅꯤꯡꯊꯧ ꯁꯅꯥꯖꯥꯎꯕ ꯊꯣꯛꯂꯛꯑꯦ꯫ ꯃꯇꯝꯗꯨꯗ ꯀꯥꯏ ꯃꯥꯡꯉꯨꯒꯦ? ꯉꯁꯤꯗꯤ ꯂꯣꯏ ꯊꯣꯛꯂꯛꯑꯦ, ꯏꯂꯦꯛꯁꯟ ꯌꯧꯔꯛꯑꯃꯤꯅ꯫ MP ꯑꯅꯤꯗꯨ ꯊꯣꯛꯂꯛꯑꯦ꯫ ꯃꯇꯝꯗꯨꯗ ꯀꯥꯏꯗ ꯃꯥꯡꯉꯨꯒꯦꯕ? ꯁꯖꯦꯁꯟ ꯃꯅꯨꯡꯗ ꯇꯧꯔꯝꯃꯒꯁꯨ ꯍꯧꯖꯤꯛ ꯏꯂꯦꯛꯁꯟꯒꯤ ꯈꯣꯝꯕ ꯃꯇꯝꯂꯕ? ꯊꯃꯣꯏꯁꯤ ꯀꯥꯏꯗꯅ ꯉꯁꯤ ꯈꯣꯟ ꯆꯥꯎꯅ ꯉꯥꯡꯈꯤꯕꯅꯤ꯫ ꯑꯗꯨ ꯃꯌꯥꯝ ꯇꯥꯔꯒ ꯌꯦꯡꯉꯒ ꯄꯦꯟ ꯄꯦꯟꯗꯕ ꯂꯣꯏ ꯐꯣꯡꯗꯣꯛꯄꯤꯔꯛꯑꯣ꯫ ꯍꯧꯖꯤꯛꯁꯤꯕꯨ ꯏꯂꯦꯛꯁꯟ ꯇꯧꯕ ꯃꯇꯝꯂꯣ? ꯑꯣꯏꯔꯒꯁꯨ ꯇꯧꯔꯁꯅꯨ, ꯒꯣꯔꯃꯦꯟꯒꯤ ꯑꯩꯈꯣꯏ ꯏꯔꯩꯆꯥ ꯀꯪꯂꯩ ꯃꯄꯥꯔꯤ ꯃꯄꯨꯔꯤꯁꯤꯡ ꯁꯤꯕꯨ ꯃꯣꯏꯗ ꯚꯣꯠ ꯄꯤꯈꯤꯗ꯭ꯔꯣ ꯍꯧꯖꯤꯛꯄꯣ? ꯄꯤꯁꯦ ꯍꯥꯏꯔꯤꯕ꯭ꯔꯥ, ꯄꯤꯔꯣꯏꯁꯦ ꯍꯥꯏꯔꯤꯕꯗꯣ ꯁꯕꯁꯀ꯭ꯔꯥꯏꯕ ꯇꯧꯕꯤꯔꯛꯑꯣ, ꯃꯗꯨꯗ ꯀꯃꯦꯟ ꯇꯧꯕꯤꯔꯛꯑꯣ꯫ ꯚꯣꯠꯁꯦ ꯍꯧꯖꯤꯛ ꯍꯧꯖꯤꯛꯃꯛ ꯇꯧꯒꯗꯧꯔꯦꯕ꯫ ꯁꯝꯊꯤꯡ ꯏꯝꯐꯥꯜ ꯃꯅꯨꯡꯗ ꯑꯩꯈꯣꯏꯒꯤ ꯊꯧꯗꯣꯛ ꯋꯥꯊꯣꯛ ꯑꯃ ꯊꯣꯛꯑꯒꯗꯤ ꯑꯩꯈꯣꯏꯒꯤ ꯄꯦꯔꯥ ꯃꯤꯂꯤꯇꯔꯤ ꯐꯣꯔꯁ ꯑꯗꯒꯤ CRP ꯂꯩꯔꯤ ꯃꯌꯥꯝꯁꯦ ꯅꯣꯡꯃꯩ ꯀꯥꯞꯇꯅ, ꯃꯣꯛ ꯕꯣꯝ ꯀꯥꯞꯇꯅ, ꯇꯤꯌꯥꯔ ꯒ꯭ꯌꯥꯁ ꯀꯥꯞꯇꯅ CMꯒꯤ ꯑꯦꯛꯁꯟ ꯍꯧꯔꯦꯕ꯫ ꯆꯨꯔꯆꯥꯟꯄꯨꯔꯗ ꯉꯔꯥꯡ ꯅꯍꯥꯟ ꯐꯨꯔꯦ, ꯑꯁꯥꯝ ꯔꯥꯏꯐꯜ ꯀꯣꯔ ꯑꯃ ꯆꯪꯉꯒ ꯆꯨꯔꯆꯥꯟꯄꯨꯔꯒꯤ ꯀꯨꯀꯤ ꯅꯨꯄꯤ ꯑꯅꯤ ꯇꯥꯜꯂꯦ, ꯑꯦꯛꯁꯟ ꯇꯧ ꯉꯝꯕ꯭ꯔꯣ CMꯅ? ꯑꯗꯒꯤ ꯑꯩꯈꯣꯏꯒꯤ ꯃꯅꯤꯄꯨꯔꯒꯤ MP ꯑꯅꯤꯁꯨ ꯊꯧꯅꯥ ꯂꯩꯌꯦ꯫ ꯍꯧꯖꯤꯛꯇꯤ ꯃꯦꯗꯤꯌꯥ ꯃꯃꯥꯡꯗ ꯚꯤꯗꯤꯑꯣ ꯃꯅꯥꯛꯇ ꯐꯝꯃꯛꯑꯦꯅꯦ, ꯏꯂꯦꯛꯁꯟ ꯂꯥꯛꯑꯃꯤꯅ꯫ ꯁꯤꯔꯤꯉꯩ ꯇꯥꯏꯃꯤꯡꯗꯨꯗ ꯃꯣꯏ ꯀꯗꯥꯏꯗ ꯆꯠꯂꯒ ꯀꯔꯤ ꯇꯧꯔꯒ? ꯋꯥꯁꯦ ꯌꯥꯝ ꯉꯥꯡꯅꯤꯡꯗꯦ, ꯏꯆꯤꯟ ꯏꯅꯥꯎ ꯃꯌꯥꯝ, ꯏꯔꯩꯆꯥ ꯃꯌꯥꯝ ꯌꯦꯡꯕꯤꯔꯒ ꯀꯔꯤ ꯈꯟꯅꯁꯤꯒꯦ, ꯀꯔꯤ ꯇꯧꯁꯤꯒꯦꯗꯣ ꯇꯧꯕꯤꯔꯛꯑꯣ꯫ ꯏꯂꯦꯛꯁꯟꯁꯤ ꯍꯧꯖꯤꯛ ꯚꯣꯠꯁꯤ ꯄꯤꯁꯤꯔꯥ ꯄꯤꯔꯣꯏꯁꯤꯔꯥ ꯍꯥꯏꯕꯗꯣ ꯚꯤꯗꯤꯑꯣ ꯌꯦꯡꯕꯤꯔꯤꯕ ꯃꯌꯥꯝꯅ ꯁꯖꯦꯁꯟ ꯑꯗꯒꯤ ꯀꯃꯦꯟ ꯅꯨꯡꯃꯦꯟꯗ ꯑꯗꯨꯝ ꯍꯥꯏꯕꯤꯔꯛꯎ꯫ ꯑꯩꯗꯤꯅꯦ, ꯑꯩ ꯏꯁꯥꯃꯛ ꯀꯪꯂꯩ ꯃꯆꯥ ꯑꯃ ꯑꯣꯏꯖꯔꯒꯁꯨ, ꯏꯂꯦꯛꯁꯟꯁꯤꯗꯤꯀꯣ, ꯑꯩ ꯌꯨꯝ ꯀꯔꯣꯔ 5 ꯄꯤꯕ ꯑꯃ ꯁꯥꯕꯤꯔꯁꯨ ꯑꯩꯗꯤ ꯆꯦꯜꯂꯅꯦꯕ꯫ ꯀꯤꯕ ꯃꯅꯤꯄꯨꯔ ꯒꯣꯔꯃꯦꯟꯁꯦ, ꯌꯥꯝ ꯁꯦꯡꯅ ꯀꯤꯕ ꯃꯣꯗꯤꯒꯤ ꯔꯨꯜꯁꯦ꯫ ꯍꯧꯖꯤꯛ ꯑꯩ ꯉꯥꯡꯕꯁꯤ ꯐꯥꯗꯣꯔꯤꯃꯤ, ꯄꯨꯟꯗꯣꯔꯤꯃꯤ꯫ ꯆꯨꯔꯆꯥꯟꯄꯨꯔꯗ ꯐꯥꯎꯔ ꯆꯣꯡꯅ, ꯁꯦꯅꯥꯄꯇꯤꯗ ꯐꯥꯎꯔ ꯆꯣꯡꯅ, ꯁꯤꯒꯨꯝꯕ ꯋꯥꯔꯤ ꯋꯥꯇꯥꯏꯁꯦ ꯌꯥꯝ ꯀꯥ ꯍꯦꯟꯅ ꯉꯥꯡꯉꯁꯨ ꯌꯥꯝ ꯐꯖꯗꯕꯅꯤ꯫ ꯑꯗꯨꯅ ꯏꯔꯩꯆꯥ ꯃꯌꯥꯝꯅ ꯍꯧꯖꯤꯛꯀꯤ ꯚꯣꯠꯇꯒ, ꯇꯤꯚꯤ ꯃꯃꯥꯡꯗꯒ, ꯑꯗꯒꯤ ꯃꯦꯗꯤꯌꯥ ꯃꯃꯥꯡꯗꯒ ꯊꯣꯛꯂꯛꯏ, "ꯑꯩ ꯚꯣꯠ ꯂꯦꯞꯇꯦ, ꯑꯩ ꯑꯦꯝꯄꯤꯅꯤ" ꯀꯥꯏꯅ ꯊꯣꯛꯂꯛꯏ꯫ ꯔꯟꯖꯟ ꯊꯣꯛꯂꯛꯏ, ꯏꯅꯤꯡꯊꯧꯁꯨ ꯌꯥꯝ ꯀꯥ ꯍꯦꯟꯅꯗꯤ ꯍꯥꯏꯅꯤꯡꯗꯦ꯫ ꯏꯔꯥꯡ ꯀꯜꯂꯤꯉꯩꯗ ꯏꯅꯤꯡꯊꯧꯅ ꯀꯔꯤ ꯋꯥꯍꯩ ꯍꯥꯏꯔꯝꯃꯦ? ꯃꯦꯗꯤꯌꯥꯗ ꯀꯔꯤꯒꯨꯝꯕ ꯑꯝꯇ ꯄꯨꯊꯣꯔꯛꯑꯝꯃꯣ꯫ ꯉꯁꯤ ꯉꯔꯥꯡ ꯆꯠꯂꯤꯕ, ꯉꯔꯥꯡ ꯅꯍꯥꯟ ꯆꯠꯂꯤꯕꯗꯨꯗ ꯃꯣꯗꯤꯅ ꯀꯔꯤꯝ ꯉꯥꯡꯗꯦ, ꯐꯝꯃ ꯑꯗꯨꯝ ꯌꯦꯡꯉ ꯕꯁ ꯇꯧꯔꯒ ꯑꯩꯈꯣꯏ ꯁꯤꯗ ꯚꯣꯠ ꯄꯥꯡꯊꯣꯛꯀꯗꯣꯔꯤꯕ? ꯅꯟꯁꯦꯟꯁ꯫ ꯑꯩ FIR ꯄꯥꯜꯂꯒꯁꯨ ꯑꯩ ꯏꯆꯥ ꯏꯁꯨ ꯃꯌꯥꯝ ꯂꯩꯍꯧꯔꯤ꯫ FIR ꯄꯥꯜꯂꯤꯕ ꯑꯣꯐꯤꯁꯥꯔꯗꯣ ꯑꯣꯃꯣꯔ ꯈꯨꯕꯝ ꯅꯠꯇꯦ꯫ ꯑꯩ ꯏꯆꯥꯗꯨꯗꯤ ꯑꯅꯧꯕꯅꯦ꯫ ꯂꯥꯛꯈꯤꯅꯤ ꯃꯉꯣꯟꯗ ꯍꯦꯟꯅ ꯆꯥꯎꯕ ꯃꯌꯥꯝ꯫ ꯃꯥꯗꯨꯅ ꯑꯃꯨꯛ ꯀꯔꯤ ꯇꯧꯔꯛꯀꯅꯤ? ꯑꯗꯨꯗꯤ ꯑꯦꯛꯁꯟ ꯌꯦꯡꯉꯁꯤ ꯍꯥꯏꯗꯣꯔꯤꯕ꯭ꯔꯥ? ꯑꯗꯨꯏꯗꯤ ꯁꯥꯎꯔꯛꯀꯅꯤ ꯁꯤꯑꯦꯝꯅ꯫ ꯃꯅꯤꯄꯨꯔꯒꯤ ꯏꯔꯩꯆꯥ ꯀꯪꯂꯩꯆꯥ ꯈꯨꯗꯤꯡꯃꯛ ꯍꯧꯖꯤꯛꯀꯤ ꯏꯂꯦꯛꯁꯟ ꯃꯌꯥꯗ ꯇꯤꯚꯤ ꯃꯃꯥꯡꯗ ꯊꯣꯛꯂꯛꯏꯁꯤꯗ ꯑꯩꯈꯣꯏ ꯚꯣꯠ ꯊꯥꯗꯔꯒ ꯑꯩꯈꯣꯏ ꯂꯥꯟꯗ ꯁꯤꯈꯤꯕ, ꯁꯣꯛꯈꯤꯕ, ꯃꯥꯡꯈꯤꯕ ꯃꯌꯥꯝꯁꯦ ꯄꯨꯂꯞ ꯀꯥꯎꯊꯣꯛꯅꯍꯟꯈꯤꯗꯧꯔꯦꯕ꯫ ꯑꯦꯛꯁꯟꯁꯦ ꯌꯥꯝ ꯀꯟꯅ ꯇꯧꯔꯦꯕ ꯍꯧꯖꯤꯛ꯫ ꯑꯗꯒꯤ ꯁ꯭ꯇꯦꯠꯀꯤ ꯐꯣꯔꯁꯁꯤꯗ ꯂꯩꯔꯤꯕ ꯐꯣꯔꯁ ꯃꯌꯥꯝꯁꯦ ꯃꯃꯥꯡꯗꯗꯤ ꯑꯗꯨ ꯇꯧꯗꯦ, ꯑꯗꯥ ꯇꯧꯗꯦ, ꯑꯩꯒ ꯏꯁꯥ ꯏꯁꯥ ꯍꯛꯊꯦꯡꯅꯔꯒ, ꯐꯝꯃꯤꯟꯅꯔꯒ, ꯏꯁꯥ ꯏꯁꯥ ꯎꯅꯔꯒ ꯊꯕꯛ ꯇꯧꯔꯝꯃꯤꯕꯅꯦꯕ꯫ ꯑꯗꯨ ꯍꯧꯖꯤꯛ ꯑꯣꯟꯁꯤꯜꯂꯒ ꯆꯥꯔꯛꯀꯗꯣꯏ ꯑꯣꯔꯗꯔꯅꯦ ꯁ꯭ꯇꯦꯠꯀꯤ ꯐꯣꯔꯁꯁꯤꯡꯁꯨ꯫ ꯃꯅꯤꯄꯨꯔꯗ ꯑꯗꯨ ꯇꯧꯔꯦ, ꯑꯗꯥ ꯇꯧꯔꯦ ꯐꯥꯔꯤ꯫ ꯇꯥꯕꯕꯨ ꯉꯝꯃꯤꯅꯦ ꯅꯥꯀꯣꯡꯗꯣ꯫ ꯍꯧꯖꯤꯛ ꯑꯩꯈꯣꯏ ꯀꯔꯤ ꯇꯧꯔꯤꯒꯦ, ꯑꯩꯈꯣꯏ ꯀꯔꯤ ꯐꯤꯕꯝ ꯂꯩꯒꯦ, ꯑꯩꯈꯣꯏ ꯀꯔꯤ ꯀꯟꯗꯤꯁꯟ ꯂꯩꯔꯤꯒꯦ ꯍꯥꯏꯕꯁꯤ ꯁꯣꯁꯤꯌꯦꯜ ꯃꯦꯗꯤꯌꯥꯗꯁꯨ ꯂꯣꯏ ꯈꯪꯅꯔꯝꯃꯅꯤ꯫ ꯇ꯭ꯋꯤꯇꯔ ꯄꯥꯏꯕꯁꯨ ꯑꯩꯈꯣꯏ ꯂꯥꯏꯔꯤꯛ ꯍꯩꯕ, ꯑꯩꯈꯣꯏ ꯀꯝꯃꯨꯅꯦꯜꯅꯤ, ꯑꯗꯨꯅꯤ ꯍꯥꯏꯕ ꯃꯌꯥꯝ ꯂꯩꯗꯥꯏꯅꯦ꯫ ꯇ꯭ꯋꯤꯇꯔ ꯄꯥꯏꯕꯗꯤ ꯀꯨꯀꯤꯅ ꯌꯥꯝ ꯍꯦꯜꯂꯝꯃꯤ꯫ ꯑꯩꯈꯣꯏꯗꯤ ꯉꯥꯡꯉꯨꯔꯒ ꯁꯤꯑꯦꯝ ꯀꯤꯕ, ꯃꯣꯗꯤ ꯀꯤꯕꯒꯤ ꯉꯥꯡꯗ꯭ꯔꯦ꯫ ꯆꯨꯔꯆꯥꯟꯄꯨꯔꯗꯤ ꯁꯤꯑꯦꯝ ꯅꯠꯇꯕ꯭ꯔꯥ, ꯃꯣꯗꯤ ꯅꯠꯇꯕ꯭ꯔꯥ? ꯈꯜꯂꯒ ꯁꯨꯝ ꯚꯥꯞ ꯇꯥꯃꯤꯟꯅꯁꯤ꯫ ꯏꯔꯩꯆꯥ ꯃꯌꯥꯝ ꯉꯁꯤ ꯈꯛ ꯈꯪꯁꯥꯎ ꯁꯥꯎꯅ ꯈꯪꯉꯧ ꯋꯥꯔꯧꯅ ꯐꯣꯡꯗꯣꯛꯆꯔꯛꯑꯦ꯫ ꯑꯗꯨꯕꯨ ꯑꯩꯈꯣꯏ ꯏꯔꯩꯆꯥ ꯃꯌꯥꯝꯁꯦ ꯑꯩꯈꯣꯏꯒꯤꯗꯤ ꯏꯂꯦꯛꯁꯟ ꯂꯥꯛꯑꯒ ꯍꯦꯛ ꯍꯦꯛ ꯀꯣꯛ ꯉꯥꯎꯕ, ꯍꯦꯛ ꯍꯦꯛ ꯄꯪꯊꯕꯗꯣ, ꯑꯗꯨꯗꯒꯤꯅꯤ ꯉꯁꯤ ꯋꯥꯔꯤꯕ, ꯐꯪꯉꯤꯕ ꯆꯩꯊꯦꯡꯁꯦ꯫ ꯑꯦꯝꯄꯤ ꯑꯅꯤꯁꯨ ꯅꯍꯥꯟꯈꯩꯗꯒꯤ ꯍꯧꯈ꯭ꯔꯕ ꯊꯥ 10ꯁꯤ ꯑꯦꯝꯄꯤ ꯑꯅꯤꯗꯣ ꯅꯣꯡꯃꯇ ꯚꯤꯗꯤꯑꯣ ꯎꯗꯦ꯫ ꯍꯟꯗꯛꯇꯤ ꯏꯂꯦꯛꯁꯟ ꯂꯥꯛꯄꯁꯤ ꯀꯔꯤꯒꯤ ꯚꯤꯗꯤꯑꯣ ꯃꯃꯥꯡꯗ, ꯃꯤꯗꯤꯌꯥ ꯃꯃꯥꯡ ꯐꯝꯃꯤꯕ? ꯇꯧꯒꯅꯨ꯫ ꯅꯣ꯫ ꯑꯩꯁꯨ ꯀꯪꯂꯩꯅꯤ, ꯅꯣꯏꯁꯨ ꯇꯧꯒꯅꯨ꯫ ꯅꯣꯏ ꯐꯝ ꯄꯥꯏꯔꯦꯅ ꯅꯣꯏ ꯄꯪꯆꯥꯎ ꯆꯥꯎ, ꯅꯣꯏ ꯑꯣꯃꯣꯔ ꯐꯝ ꯅꯠꯇꯦ꯫ ꯅꯣꯏꯁꯨ ꯅꯣꯡꯃ ꯇꯨꯅꯤ, ꯑꯩꯁꯨ ꯅꯣꯡꯃ ꯍꯧꯔꯛꯈꯤꯅꯤ꯫ ꯌꯥꯝ ꯋꯥꯔꯧꯔꯒ ꯉꯥꯡꯖꯔꯛꯄꯅꯤ, ꯋꯥꯔꯧꯕꯤꯒꯅꯨ꯫ ꯊꯃꯣꯏ ꯁꯣꯛꯑꯒ ꯋꯥꯔꯧꯔꯒ ꯉꯥꯡꯖꯔꯛꯄꯅꯤ, ꯅꯣꯏꯗ ꯋꯥꯔꯧꯕꯤꯒꯅꯨ ꯍꯥꯏꯁꯦ꯫ ꯅꯣꯏꯒꯤ ꯁꯦꯟꯇꯤꯃꯦꯟ, ꯅꯣꯏꯒꯤ ꯆꯥꯔꯤꯕ ꯋꯥꯈꯟꯗꯣ, ꯆꯥꯔꯤꯕ ꯆꯤꯟꯖꯥꯛꯇꯨꯅ ꯋꯥꯈꯟꯗꯣ, ꯕ꯭ꯔꯦꯟꯗꯨ ꯄꯨꯁꯤꯜꯂꯒ ꯅꯣꯏ ꯈꯟꯒꯗꯕꯅꯤ꯫ ꯏꯂꯦꯛꯁꯟ ꯃꯇꯝꯗꯅ ꯃꯤꯗꯤꯌꯥ ꯃꯃꯥꯡꯗ ꯊꯣꯛꯄ, ꯁꯤꯈꯤꯕ, ꯅꯥꯔꯤꯕ, ꯁꯣꯛꯏꯕ ꯃꯃꯥꯡꯗꯗꯤ ꯊꯣꯛꯇꯅ, ꯍꯧꯖꯤꯛꯇꯤ ꯚꯣꯠ ꯂꯥꯛꯑꯀꯥꯟꯗ ꯏꯂꯦꯛꯁꯟ꯫ ꯏꯔꯩꯆꯥ ꯃꯌꯥꯝ ꯌꯦꯡꯕꯤꯌꯨ, ꯑꯩꯒꯤ ꯚꯤꯗꯤꯑꯣꯁꯤ ꯃꯨꯟꯅ ꯇꯥꯕꯤꯌꯨ꯫ ꯑꯩꯗꯤ ꯕꯦꯕꯥꯔ, ꯔꯦꯁꯄꯦꯛ ꯀꯥ ꯍꯦꯟꯅ ꯁꯤꯖꯤꯟꯅꯔꯣꯏ꯫ ꯃꯔꯝꯗꯤ ꯑꯩꯈꯣꯏ ꯈꯥꯡꯕ ꯋꯥꯔꯦ, ꯄꯦꯜꯂꯦ, ꯑꯩꯈꯣꯏ ꯑꯣꯛꯑꯦ꯫ ꯑꯗꯒꯤ ꯑꯇꯣꯞꯄ ꯇꯣꯄꯤꯛ ꯑꯃꯅ, ꯃꯅꯤꯄꯨꯔꯒꯤ ꯂꯥꯜꯍꯧꯕ, ꯁꯤꯇꯤꯖꯦꯟ ꯂꯥꯜꯍꯧꯕ ꯑꯃꯅ ꯁꯨ ꯇꯧꯕ ꯃꯇꯝꯗ NSCN ꯍꯥꯏꯔꯝꯗꯦ꯫ NSCN ꯅꯥꯒꯥꯂꯦꯟꯒꯤ, ꯃꯅꯤꯄꯨꯔꯗ ꯅꯥꯒꯥ ꯂꯩꯔꯁꯨ NSCNꯁꯦ ꯅꯥꯒꯥꯒꯤꯅꯤ꯫ ꯃꯣꯏꯗꯒꯤ ꯄꯔꯃꯤꯠ ꯂꯧꯒꯗꯧꯔꯤꯕ꯭ꯔꯥ? CM ꯏꯕꯣꯕꯤꯗ, CM ꯕꯤꯔꯦꯟꯗ ꯂꯧꯗꯧꯔꯤꯕ꯭ꯔꯥ? ꯃꯣꯗꯤꯗ ꯂꯧꯗꯧꯔꯤꯕ꯭ꯔꯥ? NSCN-IM ꯂꯧꯗꯧꯔꯤꯕ꯭ꯔꯥ? NSCN-IMꯗꯤ ꯅꯥꯒꯥꯂꯦꯟꯗ꯫ ꯈꯨꯖꯨꯃꯥꯟꯗ ꯁꯦꯀꯨꯔꯤꯇꯤ ꯃꯌꯥꯝ ꯄꯨꯟꯁꯤꯜꯂꯦ, ꯍꯥ ꯍꯥ ꯀꯥꯝꯃ ꯈꯨꯠ ꯆꯤꯡꯈꯠꯄ꯫ ꯑꯩꯈꯣꯏꯅ ꯔꯁꯟ ꯈꯔ ꯆꯥꯔꯒ ꯃꯁꯤꯗ ꯃꯅꯤꯄꯨꯔ ꯉꯥꯛ ꯂꯩꯔ ꯁ꯭ꯇꯦꯠ ꯒꯣꯔꯃꯦꯟ ꯄꯋꯥꯔ ꯄꯤꯗꯦ꯫ ꯃꯥ ꯍꯧꯖꯤꯛꯇꯤ ꯑꯦꯛꯁꯟ ꯇꯧꯔꯛꯀꯅꯤ ꯌꯦꯡꯉꯨ ꯀꯥꯏ꯫ ꯂꯣ ꯃꯌꯥꯝ ꯂꯩ꯫ ꯂꯣꯗꯣ ꯆꯨꯔꯆꯥꯟꯄꯨꯔꯁꯤ ꯑꯩꯈꯣꯏꯒꯤ ꯃꯅꯤꯄꯨꯔ ꯅꯠꯇꯕ꯭ꯔꯣ? ꯑꯗꯒꯤ ꯂꯩꯔꯤꯕ ꯁꯦꯅꯥꯄꯇꯤ ꯀꯔꯤ ꯀꯔꯥ ꯂꯩꯔꯤꯕ ꯃꯌꯥꯝꯁꯦ ꯑꯩꯈꯣꯏꯒꯤ ꯁ꯭ꯇꯦꯠ ꯅꯠꯇꯕ꯭ꯔꯣ? ꯁꯤꯗꯗꯤ ꯂꯣ ꯊꯝ ꯉꯝꯗ꯭ꯔꯤ ꯀꯩꯒꯤꯅꯣ? ꯑꯩꯅ ꯁꯤꯒꯤ ꯚꯤꯗꯤꯑꯣꯁꯤ ꯁꯦꯝꯕꯗ ꯑꯩꯒꯤ ꯒꯥꯏꯗꯂꯥꯏꯟ ꯃꯌꯥꯝ ꯑꯃ ꯇꯧꯒꯅꯨ, ꯅꯪ ꯇꯧꯒꯅꯨ ꯍꯥꯏ꯫ ꯍꯥꯏꯔꯒꯁꯨ ꯑꯩ ꯊꯃꯣꯏꯗ ꯐꯨꯝꯃꯒ ꯊꯝꯕ ꯉꯝꯃꯛꯇ꯭ꯔꯦꯕ꯫ ꯉꯁꯤ ꯃꯅꯤꯄꯨꯔ ꯒꯣꯔꯃꯦꯟ ꯇꯧꯔꯤꯁꯦ, ꯏꯂꯦꯛꯁꯟ ꯃꯌꯥꯁꯤ ꯑꯦꯛꯁꯟ ꯂꯧ꯫ ꯏꯝꯐꯥꯜ ꯃꯅꯨꯡꯁꯤ ꯆꯦꯛ ꯇꯧꯔꯒ ꯀꯔꯤ ꯐꯪꯗꯣꯏꯅꯣ? ꯇꯧꯔꯨꯆꯣ ꯑꯥꯗ꯫ CM ꯃꯁꯥꯃꯛ ꯇꯥꯍꯟꯅꯤꯡꯉꯤ ꯑꯩꯅ ꯉꯥꯡꯉꯤꯕ ꯋꯥꯁꯦ꯫ ꯌꯧꯅ ꯁꯣꯛꯑꯒ ꯉꯥꯡꯉꯛꯑꯕꯅꯦꯕ꯫ ꯑꯗꯒꯤ ꯂꯩꯔꯤꯕ ꯃꯅꯤꯄꯨꯔꯒꯤ MP ꯑꯅꯤꯗꯣ, ꯇꯨ MP꯫ ꯉꯁꯤꯗꯤ ꯍꯟꯗꯛꯇꯤ ꯃꯤꯗꯤꯌꯥꯗ ꯊꯣꯛꯂꯛꯏꯅꯦ, ꯚꯤꯗꯤꯑꯣꯗ꯫ ꯏꯀꯥꯏꯗꯦꯅꯦ ꯃꯃꯥꯏꯁꯤꯡꯗꯣ꯫ ꯁꯨꯛ ꯀꯨꯏꯅ ꯇꯧꯔꯨꯕ ꯃꯇꯝꯁꯤꯗ MPꯅꯦ ꯀꯔꯤꯅ ꯀꯔꯤ ꯆꯠꯂꯝꯗꯅ ꯀꯗꯥꯏꯗ ꯇꯧꯔꯝꯗꯅ ꯉꯥꯡꯕ, ꯁꯞꯄꯣꯔꯠ ꯇꯧꯔꯝꯕꯗꯤ ꯌꯥꯎꯗꯅ꯫ ꯏꯂꯦꯛꯁꯟ ꯃꯇꯥꯡꯁꯦ ꯑꯁ ꯐꯝꯗꯅ ꯃꯨꯛꯇꯅꯒ ꯇꯧꯔꯤ꯫ ꯅꯃꯥꯏꯗꯨ ꯏꯀꯥꯏꯗ꯭ꯔꯣ? ꯉꯁꯤ ꯅꯣꯏ ꯃꯌꯥꯝ ꯆꯠꯂ ꯃꯣꯗꯤꯅ ꯋꯥ ꯉꯥꯡꯇꯦ ꯑꯗꯣ꯫ ꯑꯩ ꯑꯃ ꯁꯤꯈꯤꯕꯗꯤ ꯀꯩꯁꯨ ꯅꯠꯇꯦ, ꯑꯩ ꯏꯆꯥꯅꯁꯨ ꯑꯃꯨꯛ ꯅꯪꯉꯣꯟꯗ ꯔꯤꯚꯦꯟꯁ ꯂꯧꯔꯛꯀꯅꯤ꯫ ꯑꯗꯨꯒꯤ ꯋꯥꯈꯜꯗꯣ ꯈꯟꯒꯗꯕꯅꯤ꯫ ꯑꯗꯨ ꯂꯧꯅꯗꯅ ꯑꯐꯕ ꯊꯕꯛ ꯇꯧ꯫ ꯀꯅꯥꯒꯨꯝꯕ ꯑꯃꯅ ꯑꯩꯅ ꯉꯥꯡꯖꯔꯤꯕ ꯋꯥꯔꯤꯁꯤ ꯌꯥꯝ ꯐꯖꯗꯕ ꯉꯥꯡꯉꯗꯁꯨ, ꯋꯥꯍꯩ ꯋꯥꯇꯥ ꯊꯤꯔꯒꯁꯨ, ꯁꯣꯁꯤꯌꯦꯜ ꯃꯤꯗꯤꯌꯥꯗ ꯑꯣꯏꯔꯁꯨ, ꯐꯦꯁꯕꯨꯛꯇ ꯑꯣꯏꯔꯁꯨ ꯂꯣꯏ ꯇꯥꯍꯟꯅꯤꯡꯉꯤ, ꯂꯣꯏ ꯆꯠꯍꯟꯅꯤꯡꯉꯤ꯫ ꯁꯔꯀꯥꯔ ꯄꯥꯜꯂꯤ, ꯗꯦꯃꯣꯀ꯭ꯔꯦꯁꯤ ꯆꯠꯄ ꯂꯩꯕꯥꯛꯅꯤ꯫ ꯄꯥꯜꯂꯤꯕ ꯁꯔꯀꯥꯔꯗꯨꯅ ꯉꯥꯡꯅꯤꯡꯕ ꯀꯨꯁꯤ, ꯑꯣꯄꯣꯖꯤꯁꯟꯅ ꯉꯥꯡꯉꯒꯅ ꯍꯦꯛꯇ ꯃꯨꯞꯃꯦꯟ ꯇꯧꯕ꯫ ꯑꯩ ꯀꯪꯒ꯭ꯔꯦꯁꯁꯨ ꯅꯠꯇꯦ, BJPꯁꯨ ꯅꯠꯇꯦ, ꯑꯩ ꯌꯦꯡꯉꯒ ꯇꯥꯔꯒꯅꯦ ꯉꯥꯡꯉꯛꯏꯁꯦ꯫ ꯌꯥꯝ ꯋꯥꯔꯧꯋꯦ ꯄꯥꯕꯨꯡ ꯕꯤꯔꯦꯟ꯫ ꯑꯗꯒꯤ MP ꯑꯅꯤꯁꯨ ꯋꯥꯔꯧꯋꯦ꯫ MP ꯑꯅꯤ ꯍꯧꯖꯤꯛ ꯀꯩꯗꯧꯕꯩ ꯃꯤꯗꯤꯌꯥ ꯃꯃꯥꯡ ꯐꯝꯃꯛꯏꯃꯤꯅꯣ? MP ꯍꯥꯏꯁꯤ ꯀꯔꯤ ꯊꯥꯡꯒꯠꯀꯗꯒꯦ, ꯀꯔꯤ ꯇꯧꯒꯗꯒꯦꯅ ꯂꯩꯔꯤꯕ MP ꯅꯠꯇ꯭ꯔꯣ? ꯅꯍꯥꯟꯈꯩ ꯀꯔꯤ ꯇꯧꯕꯤꯔꯝꯒꯦ? ꯍꯧꯖꯤꯛ ꯏꯂꯦꯛꯁꯟ ꯂꯥꯛꯑꯀꯥꯟꯗ ꯃꯤꯗꯤꯌꯥꯗ ꯎꯔꯦ, ꯑꯩ ꯎꯔꯦ꯫ ꯌꯥꯝ ꯌꯦꯡꯅꯤꯡꯗꯦ ꯅꯣꯏ ꯅꯁꯛꯁꯤꯡꯗꯣ꯫ ꯑꯃꯅ ꯏꯅꯤꯡꯊꯧꯅꯤ, ꯑꯃꯅ RKꯅꯤ꯫ ꯌꯥꯝ ꯌꯦꯡꯅꯤꯡꯗꯦ꯫ ꯋꯥꯔꯤꯉꯩ ꯁꯣꯛꯏꯉꯩ ꯃꯇꯝꯗꯅ ꯅꯈꯨꯠꯇꯨ ꯀꯔꯥꯡ ꯂꯣꯟꯁꯤꯜꯂꯒ ꯁꯦꯀꯨꯔꯤꯇꯤ ꯃꯌꯥꯝ ꯄꯩ ꯂꯩꯔꯒ ꯍꯧꯖꯤꯛꯇ ꯏꯂꯦꯛꯁꯟ ꯃꯌꯥꯗ ꯃꯨꯛꯇꯅ ꯐꯝꯗꯅ꯫ ꯋꯥꯔꯤ ꯑꯝꯇ ꯉꯥꯡꯉꯛꯎꯅ, MP ꯑꯅꯤꯗꯣ꯫ ꯃꯅꯤꯄꯨꯔ ꯀꯥꯏꯔꯝꯗꯥꯏ ꯁꯤꯔꯝꯗꯥꯏꯁꯤꯗ ꯄꯪꯉꯨꯕꯩꯅꯤ ꯍꯥꯏꯗꯣꯔꯤꯕ꯭ꯔꯥ? ꯋꯥꯈꯜ ꯌꯥꯎꯗꯕꯩꯅꯤ ꯍꯥꯏꯗꯣꯔꯤꯕ꯭ꯔꯥ? ꯃꯅꯤꯄꯨꯔ ꯉꯥꯛꯑꯒ ꯁꯤꯔꯤꯁꯤꯕꯣ? ꯑꯈꯪꯕ ꯑꯁꯤꯡꯕ ꯅꯣꯏꯗꯤ ꯀꯔꯥꯡ ꯂꯣꯟ ꯂꯩꯔꯒ ꯍꯧꯖꯤꯛ ꯏꯂꯦꯛꯁꯟ ꯃꯇꯝ꯫ ꯃꯤꯗꯤꯌꯥ ꯃꯌꯥꯝ, ꯐꯦꯁꯕꯨꯛ ꯃꯌꯥꯝ, ꯌꯨꯇꯨꯕ ꯃꯌꯥꯝ, ꯑꯩꯅ ꯉꯁꯤ ꯉꯥꯡꯖꯔꯤꯁꯦ ꯀꯔꯤꯒꯨꯝꯕ ꯑꯁꯣꯏꯕ ꯑꯝꯇ ꯀꯛꯊꯠꯀꯅꯨ, ꯈꯨꯗꯤꯡꯃꯛ ꯇꯥꯕꯤꯌꯨ꯫ ꯁꯤꯁꯦ ꯇꯥꯔꯒ ꯌꯧꯔꯒ ꯑꯩ ꯏꯙꯧꯒꯤ ꯂꯩꯕꯥꯛꯈꯥꯗ ꯐꯨꯝꯈ꯭ꯔꯁꯨ ꯌꯥꯔꯦ, ꯂꯩꯔꯣꯟ ꯆꯪꯈ꯭ꯔꯁꯨ ꯌꯥꯔꯦ꯫ ꯑꯗꯨꯕꯨ ꯉꯁꯤ ꯊꯣꯛꯏꯕ ꯊꯧꯗꯣꯛꯁꯤ ꯃꯇꯥꯡꯗ ꯌꯦꯡꯉꯨ, ꯏꯂꯦꯛꯁꯟꯒꯤꯁꯤꯗ ꯀꯨꯏꯅ ꯇꯧꯅ ꯄꯥꯔꯂꯥꯃꯦꯟ ꯐꯝꯃꯒ ꯀꯨꯀꯤꯒꯤ ꯁꯨ ꯂꯧꯊꯣꯛꯄꯒꯤ ꯇꯣꯛꯈ꯭ꯔꯦ, ꯃꯤ ꯁꯤꯕꯒꯤ ꯇꯣꯛꯈ꯭ꯔꯦ꯫ ꯍꯧꯔꯤꯕ ꯏꯔꯥꯡꯁꯤ ꯄꯥꯔꯂꯥꯃꯦꯟ ꯐꯝꯃꯤꯕ ꯅꯣꯏ ꯁꯦꯀꯨꯔꯤꯇꯤꯅ ꯌꯣꯝꯁꯤꯟ ꯌꯣꯝꯁꯤꯟ ꯄꯨꯔꯤꯅꯦ꯫ ꯂꯩꯕꯥꯛꯁꯦ ꯀꯅꯥ ꯉꯥꯛꯄꯅꯣ? ꯁ꯭ꯇꯦꯠ ꯁꯦꯀꯨꯔꯤꯇꯤꯁꯤ ꯅꯣꯏꯅ ꯑꯣꯔꯗꯔ ꯄꯤꯔꯝꯗꯕꯩ ꯅꯠꯇ꯭ꯔꯣ ꯃꯤꯆꯝ ꯃꯌꯥꯝ ꯑꯃ ꯁꯤꯈꯤꯗꯅ? ꯂꯨꯈ꯭ꯔꯥꯕꯤ ꯀꯌꯥꯝ, ꯂꯨꯈ꯭ꯔꯥꯕꯤ ꯌꯥꯝꯃꯦ, ꯃꯄꯥ ꯂꯩꯇ ꯃꯆꯥ ꯌꯥꯝꯃꯦ꯫ ꯑꯩ ꯍꯧꯖꯤꯛ MP ꯑꯅꯤꯕꯨ ꯌꯥꯝ ꯋꯥꯔꯧꯏ꯫ ꯅꯍꯥꯟꯈꯩ ꯂꯩꯕꯥꯛꯀꯤ ꯋꯥ ꯉꯥꯡꯗꯅ ꯚꯣꯠ ꯃꯇꯝ ꯂꯥꯛꯀꯥꯟꯗ TV ꯃꯃꯥꯡ ꯐꯝꯕ, ꯃꯅꯤꯄꯨꯔ CM action ꯇꯧꯔꯤ, ꯏꯝꯐꯥꯜ ꯏꯁ ꯋꯦꯁꯇ ꯇꯧꯔꯦ꯫ ꯁꯤ ꯌꯥꯝ ꯋꯥꯔꯧꯕꯒꯤ ꯑꯩ ꯉꯁꯤ ꯉꯥꯡꯖꯔꯛꯄꯅꯦꯕ꯫ ꯌꯦꯡꯉꯨꯅ, ꯃꯣꯔꯦꯗ ꯑꯩꯈꯣꯏꯒꯤ ꯃꯨꯁꯂꯤꯝ ꯃꯩꯇꯩ ꯄꯥꯉꯟ ꯏꯆꯤꯟ ꯏꯅꯥꯎꯁꯤꯡ ꯐꯨꯔꯛꯄꯒꯤ ꯅꯨꯄꯤ ꯑꯍꯨꯝ ꯃꯔꯤ ꯈꯛꯇꯅꯅꯤ ꯌꯦꯡꯉꯨ, ꯀꯃꯥꯟꯗꯣ ꯁ꯭ꯇꯦꯠ ꯐꯣꯔꯁ ꯃꯌꯥꯝ ꯇꯥꯜꯂꯤꯗꯣ꯫ ꯑꯩꯈꯣꯏ ꯃꯅꯤꯄꯨꯔꯗ ꯈꯨꯟꯒꯤ ꯃꯤ ꯂꯤꯁꯤꯡ ꯂꯤꯁꯤꯡ ꯊꯣꯛꯂꯛꯑ ꯇꯥꯟꯕꯗꯣ CMꯅ ꯍꯧꯖꯤꯛ ꯄꯦꯔꯥꯃꯤꯂꯤꯇꯔꯤ ꯐꯣꯔꯁ ꯊꯥꯖꯤꯜꯂꯤ, ꯃꯣꯡ ꯕꯣꯝ ꯀꯥꯞꯄꯅꯤ, ꯇꯤꯌꯥꯔ ꯒ꯭ꯌꯥꯁ ꯀꯥꯞꯄꯅꯤ꯫ ꯑꯗꯨ ꯆꯨꯔꯆꯥꯟꯄꯨꯔꯗ ꯇꯧꯋꯣ, ꯃꯣꯔꯦꯗ ꯇꯧꯋꯣ, ꯑꯦꯛꯁꯟꯗꯣ꯫ ꯌꯥꯝ ꯋꯥꯔꯧꯋꯦ꯫ ꯀꯩꯗꯧꯕꯩ ꯋꯥꯔꯧꯔꯣꯏꯗꯧꯔꯤꯕ? ꯍꯧꯖꯤꯛ ꯁ꯭ꯇꯦꯠ ꯐꯣꯔꯁꯇ ꯊꯕꯛ ꯇꯧꯔꯤꯕ ꯃꯌꯥꯝꯁꯤꯅꯤꯅꯦ, ꯀꯃꯥꯟꯗꯣꯁꯨ ꯄꯨꯂꯤꯁꯁꯨ ꯃꯉꯥꯏꯅꯦ꯫ ꯍꯧꯖꯤꯛ ꯑꯦꯛꯁꯟꯁꯤ ꯍꯧꯖꯤꯛ ꯇꯥꯅ ꯏꯝꯐꯥꯜ ꯃꯅꯨꯡꯗ ꯑꯩꯈꯣꯏ ꯃꯅꯤꯄꯨꯔ ꯇꯝꯄꯥꯛꯁꯤꯗ ꯌꯥꯝ ꯇꯧꯔꯤ꯫ ꯆꯨꯔꯆꯥꯟꯄꯨꯔ ꯆꯠꯂꯒ, ꯁꯦꯅꯥꯄꯇꯤ ꯆꯠꯂꯒ, ꯃꯣꯔꯦ ꯆꯠꯂꯒ ꯇꯧꯔꯨꯔꯣꯕ ꯅꯣꯏ ꯑꯦꯛꯁꯟꯗꯣ꯫ ꯃꯩꯇꯩ ꯃꯁꯦꯟ ꯑꯩꯈꯣꯏ ꯆꯥꯟꯅꯔꯒ ꯃꯤꯅ ꯈꯨꯗꯣꯡꯆꯥꯕ ꯂꯧꯅ ꯃꯤꯅ ꯅꯣꯛꯅꯩꯌꯦꯕ꯫ ꯑꯗꯣ ꯅꯣꯏꯗꯤ IASꯅꯤ, IPSꯅꯤ ꯀꯥꯏꯅ ꯊꯕꯛ ꯄꯤꯔꯤ ꯃꯌꯥꯝꯗꯣ ꯏꯁ ꯋꯦꯁꯇ ꯀꯟꯅꯕ꯭ꯔꯕ ꯇꯝꯄꯥꯛꯇ? ꯂꯣꯗꯣ, ꯅꯣꯏ ꯂꯣꯗꯣ ꯏꯁ ꯋꯦꯁꯇ ꯅꯠꯇ꯭ꯔꯗꯤ ꯁꯤꯖꯤꯟꯅꯐꯝ ꯂꯩꯇꯕ꯭ꯔꯕ? DG, IGꯅ ꯅꯪꯒ ꯉꯥꯡꯉꯤ ꯋꯥꯗꯣ, ꯑꯗꯨꯒꯤ ꯉꯥꯡꯉꯤ ꯋꯥꯗꯣ ꯁꯣꯛꯑꯁꯨ ꯄꯜꯂꯁꯨ, ꯑꯗꯨꯗꯒꯤ ꯍꯦꯟꯅ ꯈꯨꯠꯊꯤꯕ ꯃꯤ ꯂꯦꯟ ꯂꯦꯟꯅ ꯍꯥꯠꯈ꯭ꯔꯦ꯫ ꯑꯗꯨꯒꯤ ꯃꯐꯝꯗ ꯇꯧꯔꯨꯔꯣ ꯑꯥꯏꯟꯗꯣ, ꯂꯣꯗꯣ꯫ ꯑꯗꯨ ꯀꯩꯒꯤꯅꯣ? ꯃꯐꯝꯗꯣ ꯁ꯭ꯇꯦꯠꯁꯦ ꯃꯅꯤꯄꯨꯔꯅꯦ, ꯑꯗꯨꯗꯤ ꯇꯧ ꯉꯝꯗꯅ ꯏꯝꯐꯥꯜ ꯃꯅꯨꯡꯁꯤꯗ ꯃꯩꯇꯩ ꯃꯆꯥ ꯑꯩꯈꯣꯏ ꯃꯁꯦꯟ ꯍꯥꯠꯇꯣꯛꯅꯗꯣꯔꯤꯕ꯭ꯔꯕ? IAS, IPS, ꯁ꯭ꯇꯦꯠꯇ ꯂꯩꯔꯤꯕ, ꯄꯣꯁꯇ ꯂꯩꯔꯤꯕ, ꯒꯣꯔꯃꯦꯟꯒꯤ ꯑꯣꯔꯗꯔ ꯐꯪꯗꯦꯅ ꯃꯩꯇꯩ ꯃꯆꯥ ꯑꯣꯟꯁꯤꯟꯅꯔ ꯆꯤꯛꯄꯁꯦ, ꯃꯁꯤ ꯃꯃꯥꯡꯗꯒꯤꯅꯤ, ꯍꯟꯗꯛꯇ ꯅꯠꯇꯦ꯫ ꯇꯧꯍꯩꯕ꯭ꯔꯥ ꯌꯦꯡꯉꯨꯅꯦ꯫ ꯅꯆꯥ ꯅꯁꯨꯗ ꯑꯦꯛꯁꯟ ꯇꯧꯔꯒ ꯃꯤꯅ ꯑꯦꯇꯦꯛ ꯇꯧꯔꯛꯏꯕꯗꯨꯗꯗꯤ ꯗꯤꯐꯦꯟꯁ ꯇꯧ ꯉꯝꯗ꯭ꯔꯒ ꯑꯣꯟꯁꯤꯜꯂ ꯆꯤꯛꯀꯦ ꯍꯥꯏꯕꯗꯨꯗꯤ ꯅꯣꯏ IASꯅꯦ IPSꯅꯦ ꯍꯥꯏꯕꯒꯤꯁꯨ ꯗꯔꯀꯥꯔ ꯂꯩꯇꯦꯕ꯫ ꯇꯧꯕꯤꯔꯅꯨ꯫ ꯂꯥꯛꯑꯣ, IAS IPSꯇꯣ ꯐꯥꯔꯣ ꯂꯥꯛꯑꯣ꯫ ꯑꯩ ꯐꯥꯔꯒ ꯁꯖꯤꯋꯥ ꯖꯦꯜ ꯊꯝꯃ ꯅꯣꯏꯒꯤ ꯐꯪꯉꯛꯄ ꯀꯔꯤ ꯒꯥꯔꯦꯟꯇꯔꯤ ꯐꯪꯗꯣꯏꯅꯣ? ꯀꯔꯤ ꯑꯦꯋꯥꯔꯗ ꯐꯪꯗꯣꯏꯅꯣ? ꯈꯨꯠꯂꯥꯏ ꯄꯥꯏꯗꯅ ꯃꯤ ꯍꯥꯠꯂꯤꯕ, ꯃꯤ ꯂꯦꯜꯂꯤꯗꯨꯗꯤ ꯐꯥ ꯉꯝꯗꯅ, ꯃꯩꯔꯥ ꯄꯥꯏꯕꯤ ꯈꯔ ꯊꯣꯛꯂꯛꯑꯒ ꯃꯤ ꯈꯔ ꯇꯥꯜꯂ ꯐꯨꯔꯒ ꯃꯣꯛ ꯕꯣꯝ ꯀꯥꯞꯄ ꯇꯌꯥꯔ ꯒ꯭ꯌꯥꯁ ꯀꯥꯞꯄ ꯅꯣꯏ IASꯅ ꯒꯥꯔꯦꯟꯇꯔꯤ ꯐꯪꯒꯅꯤ꯫ ꯅꯟꯁꯦꯟꯁ, ꯅꯣꯏ IASꯇꯣ ꯀꯥꯏꯗꯅꯣ? ꯅꯣꯏ IPSꯇꯣ ꯀꯥꯏꯗꯅꯣ? ꯂꯣꯁꯤꯕꯨ ꯏꯝꯐꯥꯜ ꯃꯅꯨꯡ ꯈꯛ ꯁꯤꯖꯤꯟꯅꯅꯕ꯭ꯔꯣ ꯇꯝꯄꯥꯛꯀ? ꯁ꯭ꯇꯦꯠꯀꯤ ꯑꯣꯏꯔꯗꯤ ꯁ꯭ꯇꯦꯠ ꯃꯐꯝ ꯖꯒꯥ ꯈꯨꯗꯤꯡꯃꯛꯇ ꯂꯣ ꯇꯧ, ꯑꯦꯛꯁꯟ ꯇꯧ꯫ ꯀꯔꯤꯒꯤ ꯉꯝꯗꯦ? ꯃꯤꯅ ꯉꯥꯡꯉꯛꯄ, ꯃꯤꯅ ꯇꯧꯔꯛꯄꯗꯤ ꯑꯦꯛꯁꯟ ꯇꯧꯗꯅ ꯑꯩꯈꯣꯏ ꯃꯩꯇꯩ ꯃꯆꯥ ꯑꯩꯈꯣꯏꯅ ꯉꯥꯡꯕ, ꯑꯩꯗꯤ ꯍꯌꯦꯡ ꯅꯣꯡꯉꯥꯜꯂ ꯑꯦꯛꯁꯟ ꯄꯥꯜꯂꯅꯤ, FIR ꯄꯥꯜꯂꯅꯤ, ꯄꯥꯎ ꯕꯤꯔꯦꯟ꯫ ꯑꯗꯨ ꯅꯣꯏ ꯀꯥꯟꯅꯕꯅ ꯀꯔꯤꯅꯣ? ꯅꯣꯏ ꯇꯣꯡꯖꯕ, ꯅꯣꯏ ꯄ꯭ꯔꯣꯐꯤꯠ ꯀꯩꯅꯣ? ꯑꯩ ꯂꯩꯉꯣꯏꯅꯤ ꯑꯖꯥꯕꯅꯦ, ꯑꯩ ꯐꯥꯔ ꯅꯣꯏ ꯀꯩꯅꯣ ꯐꯪꯗꯣꯏꯕ? ꯐꯥꯔꯣ, ꯐꯥꯔꯗꯤ ꯑꯩ ꯈꯛ ꯐꯥꯕ ꯌꯥꯔꯣꯏ, ꯏꯇꯨ ꯏꯆꯥ ꯂꯣꯏ ꯐꯥꯎ, ꯅꯣꯏ ꯂꯣꯏ ꯊꯥꯛꯄꯤꯔꯣ꯫ ꯅꯣꯏ ꯂꯣꯁꯤ ꯀꯔꯤꯅꯣ? ꯅꯣꯏꯅ ꯇꯧꯅꯤꯡꯕ ꯀꯨꯁꯤ ꯇꯧꯔꯤꯁꯤ ꯀꯩꯒꯤꯅꯣꯕ? ꯍꯧꯖꯤꯛ ꯚꯣꯠ ꯃꯇꯝ ꯌꯧꯔꯀꯥꯟꯁꯤꯗ ꯅꯣꯏ ꯁꯣꯁꯤꯌꯦꯜ ꯃꯦꯗꯤꯌꯥꯗ ꯚꯤꯗꯤꯑꯣꯗ ꯊꯣꯛꯂꯒ ꯅꯣꯏ ꯑꯗꯨꯅꯤ ꯑꯗꯥꯅꯤ, ꯃꯃꯥꯡꯗ ꯁꯤꯗ꯭ꯔꯤꯉꯩꯗ ꯂꯥꯟ ꯉꯥꯛꯇꯅ ꯁ꯭ꯇꯦꯞ ꯇꯧꯗꯅ ꯇꯧꯕꯗꯤ ꯀꯩꯗꯧꯒꯦꯕ? ꯗꯤꯐꯦꯟꯁ ꯇꯧꯕꯗꯤ ꯇꯨꯝ ꯂꯣꯏꯔꯀꯥꯟꯗ ꯏꯂꯦꯛꯁꯟ ꯃꯇꯝ ꯌꯧꯔꯀꯥꯟꯗ ꯑꯩ ꯒꯣꯔꯃꯦꯟꯅ ꯑꯦꯛꯁꯟ ꯇꯧꯅꯤ꯫ ꯅꯣ, ꯋꯥꯍꯩ ꯐꯖꯗꯕ ꯌꯥꯝ ꯉꯥꯡꯅꯤꯡꯉꯤ, ꯇꯧꯕꯤꯔꯅꯨ ꯑꯗꯨꯒꯨꯝꯕ꯫ ꯑꯗꯨꯅ ꯚꯤꯗꯤꯑꯣꯁꯤ ꯌꯦꯡꯕꯤꯔꯤꯕ ꯏꯆꯤꯟ ꯏꯅꯥꯎ ꯀꯪꯂꯩꯆꯥ ꯈꯨꯗꯤꯡꯃꯛ, ꯏꯂꯦꯛꯁꯟꯁꯦ ꯇꯧꯁꯅꯨ ꯒꯣꯔꯃꯦꯟꯒꯤ, ꯑꯩꯈꯣꯏ ꯊꯥꯗꯁꯤꯔꯥ ꯊꯥꯗꯔꯣꯏꯁꯤꯔꯥ, ꯑꯗꯨꯕꯨ ꯑꯩꯈꯣꯏ ꯏꯔꯩꯆꯥꯁꯤꯡꯁꯦ ꯑꯁꯤ ꯌꯥꯝ ꯋꯥꯔꯤꯁꯦ, ꯏꯂꯦꯛꯁꯟ ꯃꯇꯝ ꯌꯧꯔꯀꯥꯟꯗ ꯍꯦꯛꯇ ꯄꯪꯗꯕ, ꯌꯨꯅ ꯅꯝꯕꯔ 4ꯅ ꯄꯩꯁꯥ ꯈꯔꯅ ꯍꯦꯛꯇ ꯄꯪꯗꯕ꯫ ꯑꯗꯨ ꯏꯔꯩꯆꯥ ꯃꯌꯥꯝꯁꯨ ꯑꯟꯗꯔꯁꯇꯦꯟ ꯇꯧꯕꯤꯌꯣ꯫ ꯁꯤ ꯍꯥꯏꯔꯒ ꯑꯩ ꯃꯌꯥꯝꯗꯒꯤ ꯈꯨꯔꯨꯝꯖꯔꯤ꯫